ꯄ꯭ꯔꯤꯊꯤꯕꯤꯒꯤ ꯑꯣꯏꯅ ꯃꯐꯝ ꯈꯨꯗꯤꯡꯃꯛꯇ ꯄꯥꯡꯊꯣꯛꯄꯒꯨꯝ ꯑꯩꯈꯣꯏ ꯊꯧꯕꯥꯜꯗꯁꯨ ꯍꯥꯏꯖꯕ ꯇꯥꯔꯦ, ꯑꯩꯈꯣꯏ ꯗꯤꯁꯇ꯭ꯔꯤꯛꯁꯤꯒꯤ ꯑꯣꯏꯅ ꯃꯐꯝ ꯑꯁꯤꯗ ꯄ꯭ꯔꯥꯏꯃꯥꯔꯤ ꯍꯦꯜꯊ ꯁꯦꯟꯇꯔ ꯈꯣꯡꯖꯣꯝꯁꯤꯗ ꯄꯥꯡꯊꯣꯛꯆ ꯃꯌꯥꯝꯕꯨ ꯑꯩꯈꯣꯏꯒꯤ ꯒꯥꯏꯗ ꯇꯧꯕꯤꯔꯤꯕ ꯑꯩꯈꯣꯏ ꯃꯌꯥꯝꯒꯤ ꯍꯦꯗ ꯏꯀꯥꯏ ꯈꯨꯝꯖꯔꯤꯕ ꯁꯥꯔ ꯗꯣꯛꯇꯔ ꯋꯥꯏ ꯅꯨꯀꯨꯜ ꯁꯤꯡ ꯁꯥꯔꯕꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯃꯊꯪꯗ district nodal officer doctor M Bikramjit ꯁꯤꯡ, ꯂꯣꯏꯅꯅ MO in-charge doctor ꯑꯃꯗꯤ ꯃꯥꯡꯗ ꯂꯨꯆꯤꯡꯕꯤꯔꯤꯕ ꯈꯨꯗꯤꯡꯃꯛꯄꯨ ꯑꯩꯅ ꯏꯀꯥꯏ ꯈꯨꯝꯅꯕꯗꯨ ꯊꯝꯖꯔꯤ꯫ ꯊꯧꯔꯝꯁꯤ ꯄꯥꯡꯊꯣꯛꯏꯁꯤ ꯃꯔꯨꯑꯣꯏꯅ ꯑꯩꯈꯣꯏꯒꯤ ꯀꯩ ꯍꯥꯏꯇꯥꯔꯦ? ꯑꯩꯈꯣꯏꯒꯤ ꯑꯁꯥꯁꯤꯡꯅꯁꯨ ꯇꯥꯛꯄꯤꯔꯝꯒꯅꯤ꯫ ꯍꯧꯖꯤꯛꯀꯥꯟꯁꯦ ꯑꯩꯈꯣꯏꯁꯤ ꯆꯥꯛꯅ ꯍꯦꯟꯅ ꯉꯟꯅ ꯆꯥꯕ, ꯃꯅꯥ ꯃꯁꯤꯡ, ꯍꯩ ꯅꯨꯡ ꯆꯥꯕꯒꯤ ꯆꯥꯡꯁꯤ ꯋꯥꯠꯂꯛꯄ, ꯑꯗꯒꯤ ꯑꯃꯨꯛ ꯍꯧꯖꯤꯛꯀꯥꯟꯗꯤ ꯕꯦꯀꯔꯤꯒꯤ ꯄꯣꯠ ꯆꯩ ꯃꯌꯥꯝ ꯑꯃ ꯆꯥꯕ, ꯃꯣꯏꯗꯥꯅ ꯁꯥꯕ ꯄꯣꯠ ꯆꯩ ꯃꯌꯥꯝ ꯑꯃ ꯑꯗꯨꯝ every now and then ꯑꯗꯨꯝ ꯏꯚꯟ ꯑꯩꯈꯣꯏ ꯕ꯭ꯔꯦꯛꯐꯥꯁꯇꯒꯤ ꯍꯧꯔꯒ ꯑꯗꯨꯝ ꯆꯥ ꯂꯩꯔꯕꯅꯦ ꯍꯥꯏꯇꯥꯔꯦ, ꯑꯉꯥꯡꯁꯤꯡ ꯑꯦꯅꯤꯕꯣꯗꯤ ꯂꯣꯏꯅꯃꯛ꯫ ꯁꯤꯒꯨꯝꯕ ꯇꯧꯔꯣꯏꯗꯕ ꯃꯌꯥꯝ ꯍꯥꯏꯕ ꯇꯥꯔꯦ, ꯇꯧꯒꯗꯕ ꯄꯣꯠ ꯆꯩꯁꯤꯡꯁꯦ ꯑꯩꯈꯣꯏꯅ ꯄ꯭ꯔꯣꯄꯔꯂꯤ ꯍꯣꯏ, ꯈꯪꯉꯁꯨ ꯆꯥꯕ ꯌꯥꯎꯔꯝꯒꯅꯤ, ꯈꯪꯗ꯭ꯔꯁꯨ ꯆꯥꯕ ꯌꯥꯎꯔꯝꯒꯅꯤꯀꯣ꯫ ꯑꯗꯣ ꯁꯤꯒꯨꯝꯕ ꯃꯌꯥꯝꯁꯦ ꯑꯩꯈꯣꯏꯅ ꯑꯗꯩ ꯑꯃꯨꯛ ꯑꯩꯈꯣꯏꯅ ꯀꯣꯜ ꯗ꯭ꯔꯤꯡꯒꯨꯝꯕ ꯌꯥꯝ ꯂꯩꯗꯅ ꯍꯧꯖꯤꯛꯀꯥꯟꯒꯤ ꯊꯣꯛꯏꯕ ꯃꯌꯥꯝꯁꯦ, ꯇꯣꯉꯥꯟ ꯇꯣꯉꯥꯟꯕ ꯗ꯭ꯔꯤꯡꯁꯦ ꯑꯌꯥꯝꯕꯅ ꯍꯧꯖꯤꯛ ꯃꯣꯏꯁꯦ ꯁꯨꯒꯔ ꯉꯥꯛꯇ ꯌꯥꯎꯔꯤꯕꯅꯦꯕ꯫ ꯑꯗꯨꯅ ꯁꯤꯒꯨꯝꯕ ꯁꯣꯐ ꯗ꯭ꯔꯤꯡ ꯊꯛꯄ, ꯑꯗꯩ ꯀꯣꯜ ꯗ꯭ꯔꯤꯡ ꯊꯛꯄ, ꯑꯗꯩ ꯃꯣꯏꯗꯥ ꯍꯨꯝꯗꯥꯒꯤ ꯄꯣꯠ ꯆꯩꯁꯤ ꯌꯥꯝ ꯆꯥꯕ, ꯑꯗꯩ ꯃꯅꯥ ꯃꯁꯤꯡ ꯏꯆꯥ ꯆꯥꯗꯕ, ꯍꯩ ꯅꯨꯡ ꯆꯥꯗꯕ, ꯑꯩꯈꯣꯏꯒꯤ ꯑꯗꯨꯒꯨꯝꯕ ꯁꯔꯨꯛꯁꯤꯡꯗꯨꯗꯒꯤ ꯃꯔꯨꯑꯣꯏꯅ ꯑꯣꯏꯔꯛꯄꯅꯦꯕ ꯗꯥꯏꯕꯤꯇꯤꯁꯁꯦ꯫ ꯑꯗꯨꯒ ꯂꯣꯏꯅꯅ ꯑꯃꯨꯛ ꯑꯩꯈꯣꯏꯒꯤ ꯃꯥꯒꯤ ꯃꯃꯥ ꯃꯄꯥꯗꯒꯤ, ꯄꯥꯔꯤ ꯄꯨꯔꯤꯗꯒꯤ ꯍꯥꯏꯕ ꯇꯥꯔꯦ, ꯂꯣꯏꯅꯔꯛꯄꯁꯨ ꯂꯩ꯫ ꯍꯥꯏꯗ꯭ꯔꯒꯁꯨ ꯀꯣ, ꯑꯃꯁꯨꯡ ꯏꯆꯥ ꯏꯁꯨꯁꯤꯡꯗ ꯑꯩꯈꯣꯏ ꯏꯁꯥꯁꯨ ꯌꯥꯎꯅ ꯁꯤ ꯍꯦꯕꯤꯠꯁꯦ ꯍꯣꯡꯗꯣꯛꯄ ꯑꯃ ꯗꯔꯀꯥꯔ ꯑꯣꯏꯌꯦꯕ꯫ Then ꯑꯗꯨ ꯃꯇꯨꯡꯗ ꯑꯗꯨꯝ ꯇꯦꯁꯁꯨ ꯇꯧꯊꯣꯛꯄ, ꯃꯇꯝ ꯃꯇꯝꯒꯤ ꯊꯥ 6-6ꯀꯤ ꯇꯧ ꯍꯥꯏꯕꯅꯤ꯫ ꯑꯗꯨꯗꯗꯤ ꯑꯩꯈꯣꯏꯅ ꯂꯩꯔꯝꯃꯦ ꯉꯟꯅ ꯈꯪ ꯑꯃ ꯂꯩ ꯍꯥꯏꯇꯥꯔꯦ, ꯀꯦꯟꯁꯔꯒꯁꯨ ꯃꯔꯤ ꯂꯩꯅꯩ꯫ ꯑꯗꯨꯅ ꯌꯥꯝ ꯐꯠꯇꯕ ꯑꯅꯥꯕꯅꯤ ꯍꯥꯏꯕ ꯇꯥꯔꯦ꯫ ꯃꯁꯤ ꯑꯩꯈꯣꯏ ꯈꯪꯃꯤꯟꯅꯔꯒ, ꯑꯩꯈꯣꯏ ꯃꯤꯄꯨꯝ ꯇꯤꯟꯅ ꯈꯔ ꯈꯔ ꯈꯪꯃꯤꯟꯅꯔꯒ ꯑꯩꯈꯣꯏꯅꯁꯨ ꯑꯃꯨꯛ ꯃꯦꯗꯤꯀꯦꯜꯒꯤ ꯃꯤ ꯅꯠꯇ꯭ꯔꯒꯁꯨ ꯑꯩꯈꯣꯏ ꯂꯩꯀꯥꯏꯗ ꯋꯥꯔꯤ ꯍꯦꯛ ꯁꯥꯕ, "ꯗꯥꯏꯕꯤꯇꯤꯁ ꯑꯗꯨꯝ ꯂꯩ ꯃꯥꯜꯂꯦꯅ", ꯑꯗꯨ ꯈꯪꯕꯁꯨ ꯃꯌꯥꯝꯁꯨ ꯈꯪꯅꯔꯝꯃꯅꯤ ꯈꯜꯂꯤ by now꯫ ꯑꯗꯨ ꯑꯣꯏꯔꯒꯁꯨ still we have to continue, ꯑꯗꯨꯝ ꯆꯠꯊꯕ ꯇꯥꯏꯌꯦꯕ꯫ ꯑꯦꯅꯤ